Mary nungaina leithoi sana phandeng imangda sana phandeng semjinbagi piriba dandi se mahak tasengna pungangai mangphongnarakpa matamda khangle mahak pangki kari nataba miga muknaba apangba thabakni Mary dandi phangle nungsirubagi dandi di ahanbada mayum maikai group tawduna bandi thamle magi pau pui haiduna narongba macha utom amasung athokpum macha chawba anibu phadokpi yumsa kaisa numita minu thongda phawi sagol senda nongpok thong iraidana mayum maikai romda phawi thangja numitana majai be mabu samjalambagidamak Mary bu laifam khudingda khurum halle utra mangda sagai saduna masam koktuna phawi leibak miyambu pau senduna yenghalli nungsiruba ningthaugi machanupibu nungsiruba apangba Mary selungbabu seirak ase mana raga ragini asomral yetnaba sabha amada kanna nainaba yauraga thorakpada ahan boina phangkhibani yetnariba raga adu ngangduna thorakpani adubu lambida khudi thiki masigi matungdagi Mary bu amuk hana konungda ukhidare Mary gi maming muthatkre chalamdai gi matamda matam aduda mana ikaiba misak amatani lamphel salungba mana nungsa thikiba misak ani khaktagini sana phandeng dubu karam taurigaba ibe mathokchau dubu aigi damak senabiridra Utramangda Mary bu sagai da phauba sanatombi ohowi mahak sanamapi gi makhut paiduna miyam marakta yengba yauki mahak Mary bu yengba ngamde kaptreng phizet chetliba maru koklaba nupado mana tamereni haina thajade sanamapi kolaga mamai lotni hai chasi ma ai yeningre chasi sanakya masigida Mama si ibemagi manakta yauraga wa kappi aduga hai ta Mary hato hore mahak thajaba ngamde Mary na manem si phandengbu semjeli haiba wa kaya ningsingi mabuk masado ilang langi ngasi su mahak bahap taba ngamde karidagi nongma manem si na mabu phukiba phandeng na hai sanatombi nang jagoi sabi loisangda chatpa ngamgadra Sanatombina Karigi ngamdani aidi itatatana satli lukhoina jagoi tamba yengba satli matamado lukhoi su pikli mana jagoi sabi loisang hek satli tambadi haudre pangsa sabagi wani phandeng na hai pharene adu nang amutang chatpiro soba Sanatombina karigino phandeng na ngahak khalli aduga hai adubura lukhoina egi khudop ama laklaga chatkre sibara sidabra yengluso yengdu yenglau hayunu ko mamana taraga aini yengsile aidana sauni aduga ta Mary salungba karakpra yem karaklabadi imaton thoksauna kaidawrage narabra hanglai hayo mi tahangenu ko Sanatombina jagoi sabi loisang chatluraga halai hai lukhoigi nepsibema khumai aina hangau haibadu hanglabra hangle masin thirai haisini magini hai maduna tine aina tamirida hangu haibadudi madudi hairamde ma isei saoi iton si pakasna khoi sule hawi chalo masigi angang sidi mina haibadi tawdradana mana khitang pairaga singi Sanatombi thawai nungaite adubu amuk hangi amuk salu khorai nem sibema khomlai to apang bisidi mama itha itha adana Sanatombina zamamna duna lehowi adubu karigino matam hauki phandeng sana angom dalu hongba tare thorang tokhalai aun pot langi samana khujing oi ta ot chama tamang chama nongmadi Sanatombina manem sibemagi ka da sanglui kaplami phandeng kaplami mau ubada hai
ꯑꯩ ꯁꯤꯅꯤ ꯑꯩ ꯂꯨꯍꯣꯡꯕ ꯊꯤꯟꯕꯗ ꯁꯥꯃꯨꯗꯒꯤ ꯆꯣꯡꯊꯗꯨꯅ ꯁꯤꯅꯤ ꯁꯅꯥꯇꯣꯝꯕꯤꯅ ꯅꯨꯡꯁꯥ ꯊꯤꯕꯗ ꯂꯣꯏꯈ꯭ꯔꯦ ꯆꯦꯟꯗꯨꯅ ꯃꯕꯦꯜꯗ ꯇꯝꯂꯨꯏ ꯁꯅꯥꯈ꯭ꯌꯥꯃꯥꯁꯦ ꯏꯅꯦꯁꯤꯗꯤ ꯂꯨꯍꯣꯡꯕ ꯊꯤꯟꯕꯗ ꯁꯥꯃꯨꯗꯒꯤ ꯆꯣꯡꯊꯗꯨꯅ ꯁꯤꯅꯤ ꯍꯥꯏ ꯁꯅꯥꯈ꯭ꯌꯥꯃꯥꯁꯤꯅ ꯍꯥꯏꯖꯔꯤꯕ ꯍꯥꯏꯕꯗꯨꯅꯤ ꯏꯁꯨꯁꯤꯗꯤ ꯈꯨꯝꯃꯤ ꯑꯗꯨꯕꯨ ꯋꯥꯈꯜ ꯇꯧꯈꯤ ꯃꯥꯏꯁꯅ ꯑꯃꯨꯛ ꯃꯕꯨꯗꯧ ꯏꯕꯨꯡꯉꯣ ꯃꯍꯥꯔꯥꯖꯇ ꯆꯦꯜꯂꯒ ꯍꯪꯉꯤ ꯏꯗꯧ ꯁꯅꯥꯈ꯭ꯌꯥ ꯏꯅꯦꯁꯤꯗꯤ ꯀꯔꯤꯗ ꯊꯤꯟꯒꯅꯤ ꯃꯗꯧ ꯁꯅꯥꯈ꯭ꯌꯥꯅ ꯁꯥꯃꯨꯗ ꯃꯣꯏꯔꯥꯡ ꯁꯥꯗ ꯊꯤꯟꯒꯅꯤ ꯁꯅꯥꯇꯣꯝꯕꯤꯅ ꯗꯣꯂꯥꯏꯗ ꯊꯤꯟꯁꯤꯕ ꯃꯗꯧ ꯁꯅꯥꯈ꯭ꯌꯥꯅ ꯀꯔꯤꯒꯤ ꯍꯌꯦꯡ ꯏꯁꯨꯒꯤꯗꯤ ꯗꯣꯂꯥꯏꯗ ꯊꯤꯟ ꯇꯥꯔꯦꯗꯅ ꯁꯥꯃꯨ ꯀꯤꯖꯕ꯭ꯔꯣ ꯁꯅꯥꯇꯣꯝꯕꯤꯅ ꯀꯤꯗꯦ ꯄꯤꯛꯊꯅ ꯇꯣꯡꯂꯤꯗꯨꯗꯤ ꯃꯗꯧ ꯁꯅꯥꯈ꯭ꯌꯥꯅ ꯑꯗꯨꯗꯤ ꯀꯔꯤꯒꯤ ꯁꯅꯥꯇꯣꯝꯕꯤꯅ ꯁꯨꯝ ꯍꯥꯏꯕꯅꯤꯗ ꯃꯅꯦꯝꯁꯤꯒꯤ ꯋꯥꯁꯦ ꯁꯅꯥꯇꯣꯝꯕꯤꯅ ꯈꯛ ꯀꯥꯎꯈꯤꯗꯦ ꯃꯅꯦꯝꯁꯤꯖꯒꯤ ꯂꯨꯍꯣꯡꯕ ꯊꯤꯟꯕ ꯃꯍꯥꯛ ꯆꯠꯈꯤꯗꯦ ꯆꯠꯂꯨ ꯍꯥꯏꯕ ꯌꯥꯈꯤꯗꯦ ꯃꯅꯦ ꯁꯤꯖꯅ ꯁꯥꯃꯨꯗꯒꯤ ꯆꯣꯡꯊꯗ꯭ꯔꯦ ꯍꯥꯏꯕ ꯄꯥꯎ ꯍꯦꯛ ꯐꯪꯗ꯭ꯔꯤ ꯐꯥꯎꯕ ꯄꯣꯊꯥꯐꯝ ꯈꯪꯈꯤꯗꯦ ꯁꯅꯥꯇꯣꯝꯕꯤ ꯀ꯭ꯋꯥꯛ ꯖꯇ꯭ꯔꯥ ꯌꯧꯒꯗꯕ 4-5 ꯅꯤꯇ ꯃꯉꯥꯏꯔꯦ ꯁꯅꯥꯇꯣꯝꯕꯤ ꯂꯨꯈꯣꯏ ꯁꯅꯥ ꯀꯣꯏꯆꯦꯟ ꯆꯦꯜꯂꯤ ꯁꯥꯟꯅꯩ ꯌꯨꯕꯔꯥꯖ ꯀꯣꯂꯨꯞꯇꯕꯨ ꯏꯔꯩ ꯂꯩꯇꯦ ꯐꯤꯔꯣꯜ ꯃꯆꯨ ꯁꯪꯕ ꯁꯦꯝꯕꯥꯡ ꯃꯍꯨꯝ ꯄꯥꯟꯈꯠꯄ ꯀ꯭ꯋꯥꯛꯀꯤ ꯊꯧꯔꯥꯡ ꯇꯧꯕ ꯍꯧꯒꯠꯅꯔꯤꯕ ꯂꯣꯏꯁꯪꯁꯤꯡꯗ ꯑꯉꯥꯡ ꯑꯅꯤꯁꯦ ꯀꯣꯏꯆꯠ ꯆꯠꯂꯤ ꯁꯅꯥꯈ꯭ꯌꯥꯃꯥꯁꯤꯒꯤ ꯁꯪꯒꯥꯏꯗ ꯃꯤ ꯌꯥꯝꯅ ꯇꯤꯜꯂꯤ ꯇꯨꯕꯒ ꯇꯥꯏꯕꯒ ꯍꯠꯄꯒ ꯃꯍꯥ ꯑꯣꯏꯅ ꯂꯥꯡꯍꯧꯏ ꯃꯕꯨꯗꯧ ꯏꯕꯨꯡꯉꯣ ꯆꯟꯗ꯭ꯔꯀꯤꯇꯤꯅ ꯍꯌꯦꯡ ꯀ꯭ꯋꯥꯛ ꯂꯦꯡꯊꯣꯛꯄꯗ ꯊꯣꯟꯅꯕ ꯄꯣꯂꯣꯏ ꯁꯝꯄꯣꯠ ꯁꯦꯝꯕ ꯍꯧꯈ꯭ꯔꯦ ꯄꯨꯝꯅꯃꯛꯁꯦ ꯑꯉꯥꯡ ꯑꯅꯤꯗꯤ ꯀꯨꯝꯍꯩꯅꯤ ꯍꯪꯆꯤꯠ ꯀ꯭ꯋꯥꯛ ꯖꯇ꯭ꯔꯥꯅꯤ ꯀꯨꯝꯁꯤ ꯀꯨꯝꯒꯤ ꯃꯆꯨꯗꯤ ꯑꯌꯥꯛꯄ ꯂꯩ ꯃꯆꯨꯅ ꯑꯣꯏꯗꯧꯔꯤ ꯀꯨꯝꯁꯤꯗꯤ ꯅꯤꯡꯊꯧꯗꯒꯤ ꯍꯧꯔꯗꯨꯅ ꯌꯨꯕꯔꯥꯖ ꯁꯦꯅꯥꯄꯇꯤ ꯑꯉꯝ ꯃꯊꯧ ꯂꯣꯏꯅ ꯑꯌꯥꯛꯄ ꯂꯩ ꯃꯆꯨꯒꯤ ꯐꯤꯖꯣꯜ ꯂꯨꯍꯣꯡꯒꯅꯤ ꯉꯥꯡꯕꯝ ꯆꯅꯨ ꯌꯨꯕꯔꯥꯖ ꯑꯣꯡꯕꯤꯅ ꯃꯆꯥ ꯃꯅꯥꯏꯁꯤꯡꯒ ꯂꯣꯏꯅꯅ ꯀ꯭ꯋꯥꯛ ꯅꯨꯃꯤꯠꯇ ꯌꯨꯕꯔꯥꯖ ꯁꯨꯔꯆꯟꯗ꯭ꯔꯅ ꯀꯣꯅꯨꯡꯗꯒꯤ ꯍꯣꯡꯂꯛꯅꯕ ꯈꯥꯡꯖꯦꯡ ꯅꯝꯈꯥꯡ ꯂꯩ ꯃꯆꯨ ꯁꯪꯕ ꯍꯧꯈ꯭ꯔꯦ ꯇꯨꯔꯦꯜ ꯑꯆꯧꯕꯗꯒꯤ ꯏꯁꯤꯡ ꯁꯣꯛꯇꯨꯅ 5-10 ꯋꯥꯠꯂꯤꯉꯩꯗꯒꯤ ꯍꯧꯔꯗꯨꯅ ꯏꯁꯤꯡ ꯈꯔꯨꯝ ꯈꯔꯨꯝ ꯈꯤꯟꯕ ꯍꯧꯈ꯭ꯔꯕꯅꯤ ꯌꯨꯕꯔꯥꯖ ꯀꯣꯂꯨꯞꯀꯤ ꯑꯁꯥꯡꯕ ꯂꯝꯄꯥꯛ ꯐꯤꯅ ꯐꯤꯉꯧ ꯐꯧꯏ ꯍꯥꯟꯅ ꯎꯇꯤ ꯂꯥꯛꯇꯨꯅ ꯉꯧꯔꯣꯛ ꯉꯧꯅ ꯁꯨꯗꯣꯛꯂꯒ ꯃꯆꯨ ꯂꯥꯛꯀꯗꯕꯅꯤ ꯑꯗꯨ ꯅꯠꯇ꯭ꯔꯕꯗꯤ ꯃꯆꯨ ꯄꯥꯟꯗꯦ ꯀꯣꯏꯆꯠ ꯆꯠꯇꯨꯅ ꯌꯦꯡꯂꯤ ꯃꯆꯨ ꯇꯥꯕꯤ ꯉꯥꯡꯕꯝ ꯆꯅꯨ ꯄ꯭ꯔꯦꯃꯌꯤꯅ ꯁꯤꯔꯤꯖꯨꯠꯅ ꯅꯦꯠꯅꯕ ꯁꯥꯃꯨ ꯀꯣꯟꯗꯨꯝꯕ ꯃꯣꯏꯔꯥꯡ ꯁꯥ ꯁꯥꯃꯨ ꯁꯪꯗꯒꯤ ꯊꯨꯡꯂꯔꯦ ꯃꯆꯥ ꯏꯕꯨꯡꯉꯣꯁꯤꯡꯅ ꯇꯣꯡꯅꯕ ꯁꯥꯃꯨ ꯂꯥꯕ ꯀꯌꯥꯁꯨ ꯅꯤꯡꯊꯦꯝꯅ ꯁꯥꯃꯨ ꯑꯅꯤ ꯈꯥꯕꯛ ꯂꯥꯛꯂꯒ ꯃꯊꯛꯇ ꯇꯣꯡꯗꯨꯅ ꯂꯦꯡꯊꯣꯔꯛꯀꯅꯤ ꯅꯥꯀꯜ ꯑꯅꯤꯗꯅ ꯌꯦꯊꯥꯡ ꯑꯣꯏꯊꯥꯡ ꯄꯥꯏꯔꯒ ꯃꯆꯥ ꯏꯕꯨꯡꯉꯣ ꯑꯅꯤ ꯂꯨꯈꯨꯝꯇꯥ ꯈꯨꯌꯥꯇꯥ ꯂꯨꯋꯥꯡꯖꯩ ꯄꯥꯏꯔꯤꯕ ꯆꯩꯔꯥꯞ ꯒꯥꯔꯣꯠꯅ ꯊꯧꯒꯟꯒꯅꯤ ꯅꯤꯡꯊꯧꯕꯨ ꯁꯦꯝꯕꯥꯡ ꯃꯍꯨꯝ ꯑꯃꯨꯛ ꯍꯟꯅ ꯁꯦꯝꯖꯤꯟꯕ ꯍꯧꯈ꯭ꯔꯦ ꯃꯊꯛꯇ ꯈꯜꯂꯤꯕ ꯔꯦꯁꯃꯒꯤ ꯀꯥꯝ ꯇꯧꯕ ꯊꯥꯀꯜꯒꯤ ꯑꯀꯣꯏꯕꯗ ꯑꯅꯧꯕ ꯋꯥꯍꯣꯡ ꯃꯆꯨ ꯁꯤꯟꯈ꯭ꯔꯦ ꯂꯣꯏꯁꯪ ꯈꯨꯗꯤꯡ ꯄꯨꯝꯂꯥꯡ ꯂꯥꯡꯈ꯭ꯔꯦ ꯁꯅꯥꯇꯣꯝꯕꯤ ꯑꯃꯁꯨꯡ ꯂꯨꯈꯣꯏ ꯁꯅꯥꯅ ꯃꯥꯒꯤ ꯃꯄꯤꯒꯤ ꯃꯈꯨꯠ ꯄꯥꯏꯔꯗꯨꯅ ꯎꯇ꯭ꯔꯥꯃꯥꯡꯗ ꯄꯨꯜꯂꯤꯕ ꯁꯥꯃꯨ ꯃꯌꯥꯝꯅ ꯂꯐꯨ ꯃꯅꯥꯇꯣꯟꯅ ꯄꯥꯏꯔꯒ ꯃꯈꯣꯡ ꯑꯆꯧꯕꯗꯨꯗ ꯐꯨꯗꯠꯇꯨꯅ ꯁꯤꯡꯀꯨꯞ ꯁꯥꯍꯜꯂꯒ ꯆꯥꯕꯗꯣ ꯅꯨꯡꯉꯥꯏꯅ ꯌꯦꯡꯂꯤ ꯁꯥꯃꯨ ꯊꯧꯕ ꯃꯍꯨꯠꯅ ꯁꯥꯃꯨ ꯂꯥꯕ ꯃꯆꯥ ꯑꯃ ꯀꯨꯟꯊꯍꯜꯂꯒ ꯈꯨꯃꯥꯡ ꯑꯅꯤ ꯊꯥꯡꯒꯠꯇꯨꯅ ꯅꯤꯡꯒꯥꯡꯗ ꯐꯝꯕ ꯃꯥꯜꯍꯟꯗꯨꯅ ꯑꯉꯥꯡꯁꯤꯡꯕꯨ ꯌꯦꯡꯍꯜꯂꯤ ꯃꯃꯥꯡꯗ ꯁꯦꯟ ꯃꯈꯥꯏ ꯑꯃ ꯇꯣꯞ ꯊꯥꯗꯩ ꯁꯥꯃꯨꯅ ꯃꯅꯥꯇꯣꯟꯅ ꯄꯤꯛꯂꯕ ꯁꯦꯟ ꯃꯈꯥꯏ ꯈꯨꯜꯂꯒ ꯃꯅꯥꯇꯣꯟ ꯊꯥꯡꯒꯠꯇꯨꯅ ꯁꯂꯥꯝ ꯇꯧꯍꯜꯂꯒ ꯃꯣ ꯈꯣꯡꯍꯜꯂꯤ ꯑꯉꯥꯡ ꯑꯅꯤ ꯑꯗꯨ ꯈꯪꯗꯨꯅ ꯃꯄꯤꯗ ꯀꯣꯟꯁꯤꯜꯂꯤ ꯍꯟꯗꯛꯇꯤ ꯁꯥꯃꯨ ꯃꯆꯥ ꯄꯤꯁꯛ ꯑꯃꯁꯨ ꯄꯨꯈꯠꯂꯛꯏ ꯁꯥꯃꯨ ꯃꯃꯥ ꯃꯆꯥꯁꯤꯗꯤ ꯊꯧꯒꯜꯒꯤ ꯂꯥꯛꯄ ꯅꯠꯇꯦ ꯆꯨꯝꯅ ꯁꯤꯔꯖꯨꯠꯄꯨ ꯃꯤꯠꯌꯦꯡ ꯇꯥꯍꯟꯅꯤꯡꯗꯨꯅ ꯄꯨꯈꯠꯂꯛꯄꯅꯤ ꯁꯥꯃꯨ ꯃꯆꯥꯗꯣ ꯁꯥꯃꯨ ꯁꯪꯗ ꯁꯥꯃꯨ ꯉꯛꯍꯥꯏꯕꯤꯅ ꯄꯣꯛꯄꯅꯤ ꯌꯦꯡꯕꯒꯤ ꯄꯦꯟꯕ ꯅꯥꯏꯗꯦ ꯑꯉꯥꯡ ꯑꯅꯤꯅ ꯁꯥꯃꯨ ꯃꯆꯥꯅ ꯎꯏꯕ ꯃꯃꯥꯒꯤ ꯃꯈꯣꯡ ꯃꯔꯛꯇ ꯀꯣꯏꯆꯦꯟ ꯆꯦꯟꯕ ꯌꯦꯡꯂꯒ ꯁꯤꯊ ꯅꯣꯛꯂꯤ ꯂꯨꯈꯣꯏꯅ ꯍꯥꯏ ꯑꯩꯗꯤ ꯍꯌꯦꯡ ꯁꯥꯃꯨ ꯇꯧꯅꯤꯗꯣ ꯁꯅꯥꯇꯣꯝꯕꯤꯅ ꯉꯛꯇꯨꯅ ꯍꯪꯉꯤ ꯀꯔꯤꯒꯤ ꯅꯪꯗꯤ ꯂꯨꯈꯣꯏꯅ ꯑꯩꯗꯤ ꯍꯌꯦꯡ ꯏꯙꯧ ꯁꯅꯥꯈ꯭ꯌꯥꯒ ꯁꯥꯃꯨ ꯇꯧꯅꯤꯌꯦ ꯁꯅꯥꯇꯣꯝꯕꯤꯅ ꯅꯪꯕꯨ ꯍꯌꯦꯡ ꯀ꯭ꯋꯥꯛ ꯊꯣꯛꯀꯗ꯭ꯔꯥ
ꯂꯨꯈꯣꯏꯅ ꯊꯣꯛꯀꯅꯤ ꯑꯩꯗꯤ ꯏꯙꯧ ꯁꯅꯥꯈ꯭ꯌꯥꯒ ꯁꯦꯟꯕꯥꯡ ꯃꯍꯨꯝ ꯇꯣꯡꯗꯧꯔꯤ ꯁꯅꯥꯇꯣꯝꯕꯤꯅ ꯏꯁ ꯌꯥꯔꯅꯤ ꯂꯨꯈꯣꯏꯅ ꯌꯥꯏ ꯏꯙꯧ ꯁꯅꯥꯈ꯭ꯌꯥꯅ ꯇꯣꯡꯉꯨ ꯍꯥꯏ ꯄꯥꯕꯨꯡꯅꯁꯨ ꯌꯥꯔꯦ ꯁꯅꯥꯈ꯭ꯌꯥ ꯃꯥꯁꯤꯅꯁꯨ ꯌꯥꯔꯦ ꯂꯣꯏꯅ ꯌꯥꯔꯦ ꯁꯅꯥꯇꯣꯝꯕꯤꯅ ꯊꯥꯖꯕꯤꯔꯅꯤ ꯅꯪꯕꯨ ꯅꯤꯡꯊꯧꯔꯣ ꯂꯨꯈꯣꯏꯅ ꯑꯗꯨ ꯑꯣꯏꯔꯁꯨ ꯌꯥꯏ ꯅꯪꯗꯤ ꯌꯥꯗꯦ ꯅꯨꯄꯤꯅꯤꯅ ꯁꯅꯥꯇꯣꯝꯕꯤꯅ ꯐꯠ ꯁꯥꯎꯗꯨꯅ ꯃꯃꯥ ꯉꯥꯡꯕꯝ ꯆꯅꯨꯒꯤ ꯅꯥꯛꯇ ꯆꯦꯟꯈꯤ ꯃꯇꯝ ꯑꯗꯣ ꯉꯥꯡꯕꯤ ꯊꯕꯛ ꯌꯥꯝꯅ ꯆꯤꯜꯂꯝꯃꯤ ꯇꯥꯛꯂꯤ ꯇꯥꯛꯂꯤ ꯀꯪꯂꯕ ꯐꯤꯁꯤꯡꯗꯣ ꯊꯨꯞꯂꯒ ꯃꯅꯥꯏꯁꯤꯡꯕꯨ ꯅꯥꯜꯍꯜꯂꯤ ꯀꯣꯟꯅ ꯀꯣꯟꯌꯥꯏ ꯅꯝꯒꯗꯕꯅꯤ ꯉꯁꯤꯗꯤ ꯐꯤ ꯌꯥꯝꯈ꯭ꯔꯦ ꯃꯅꯥꯎ ꯏꯕꯨꯡꯉꯣ ꯀꯣꯏꯔꯦꯡꯒꯤꯁꯨ ꯌꯥꯎꯔꯤ ꯏꯕꯨꯡꯁꯤ ꯀꯣꯏꯔꯦꯡꯒꯤ ꯇꯥꯂꯣꯏꯁꯨ ꯀ꯭ꯋꯥꯛ ꯐꯅ ꯋꯥꯠꯂꯤꯉꯩꯗꯒꯤ ꯐꯤ ꯁꯨꯕ ꯂꯥꯛꯂꯕꯅꯤ ꯃꯆꯤꯟ ꯃꯅꯥꯎ ꯇꯥꯊꯣꯛ ꯇꯥꯁꯤꯟ ꯇꯧꯗꯨꯅ ꯐꯤ ꯁꯨꯃꯤꯟꯅꯩ ꯃꯈꯨꯠꯅ ꯁꯨꯕꯕꯨꯗꯤ ꯅꯠꯇꯦ ꯐꯤ ꯁꯨꯕ ꯍꯥꯏꯕꯒꯤ ꯋꯥꯅꯤ ꯃꯔꯨꯗꯤ ꯃꯆꯤन ꯃꯅꯥꯎ ꯋꯥꯔꯤ ꯁꯥꯅꯤꯡꯕꯒꯤ ꯇꯣꯏꯅ ꯂꯥꯛꯆꯕꯅꯤ ꯌꯨꯕ꯭ꯔꯥꯖꯀꯤ ꯏꯕꯦꯝꯃ ꯉꯥꯡꯕꯤꯒ ꯀꯣꯏꯔꯦꯡꯒꯤ ꯇꯥꯂꯣꯏ ꯑꯉꯥꯡ ꯃꯆꯥꯒ ꯍꯦꯛ ꯄꯣꯛꯃꯤꯟꯅꯕ ꯃꯆꯤन ꯃꯅꯥꯎꯅꯤ ꯃꯔꯤ ꯑꯁꯤꯗꯒꯤ ꯁꯅꯥꯈ꯭ꯌꯥ ꯑꯅꯤꯁꯦ ꯅꯨꯄꯤ ꯅꯨꯄꯤꯅ ꯈꯔ ꯈꯔ ꯅꯛꯅ ꯂꯧꯖꯩ ꯉꯥꯡꯕꯝ ꯆꯅꯨ ꯑꯅꯤꯃꯛ ꯌꯥꯝꯅ ꯍꯩꯁꯤꯡꯉꯤ ꯇꯣꯏꯅ ꯆꯠꯊꯣꯛ ꯆꯠꯁꯤꯟ ꯇꯧꯏ ꯋꯥ ꯀꯌꯥ ꯇꯥꯟꯅꯖꯩ ꯄꯥꯎ ꯀꯌꯥ ꯇꯝꯅꯖꯩ ꯀꯨꯝꯁꯤꯗꯤ ꯌꯥꯊꯥꯡ ꯑꯣꯏꯊꯥꯡ ꯊꯧꯒꯜ ꯇꯧꯒꯅꯤ ꯀꯣꯏꯔꯦꯡ ꯑꯃꯁꯨꯡ ꯄꯀꯥꯅ ꯑꯅꯤꯁꯦ ꯑꯃꯒ ꯑꯃꯒ ꯍꯦꯟꯅꯗꯦ ꯑꯅꯤꯃꯛ ꯁꯤꯔꯤꯖꯨꯠꯀꯤ ꯒꯨꯟ ꯂꯧꯏ ꯀꯣꯏꯔꯦꯡ ꯑꯃꯁꯨꯡ ꯄꯀꯥ ꯅꯨꯡꯉꯥꯏꯗꯧꯔꯤ ꯀꯨꯝꯍꯩ ꯄꯀꯥꯒ ꯌꯨꯕ꯭ꯔꯥꯖ ꯁꯨꯔꯆꯟꯗ꯭ꯔꯒ ꯃꯃꯥ ꯇꯤꯟꯅꯕ ꯃꯆꯤन ꯃꯅꯥꯎ ꯑꯣꯏꯔꯕꯁꯨ ꯅꯨꯄꯤ ꯃꯔꯤ ꯑꯁꯤꯗꯒꯤ ꯄꯀꯥꯒꯤ ꯏꯕꯦꯝꯃꯅ ꯌꯨꯕ꯭ꯔꯥꯖ ꯀꯣꯂꯨꯞꯇ ꯀꯥ ꯍꯦꯟꯅ ꯇꯣꯔꯣ ꯈꯟꯗꯥꯅꯗꯦ ꯂꯥꯞꯇꯛ ꯂꯩ ꯃꯗꯨꯒꯤ ꯃꯊꯛꯇ ꯃꯄꯥꯜ ꯊꯣꯡꯗ ꯐꯖꯅꯔꯕꯁꯨ ꯁꯤꯔꯤꯖꯨꯠꯀꯤ ꯒꯨꯟ ꯂꯧꯕ ꯁꯃꯥꯟ ꯂꯩꯃꯥꯟꯅꯕ ꯅꯤꯡꯊꯧ ꯃꯆꯥ ꯑꯁꯤꯒꯤ ꯃꯨꯛꯅꯕ ꯄꯨꯛꯁꯦꯜ ꯂꯣꯏꯅ ꯈꯪꯅꯕ ꯉꯥꯛꯇꯅꯤ ꯃꯅꯤꯜ ꯊꯣꯛꯅꯗꯕꯒꯤ ꯋꯥꯇꯅꯤ ꯁꯤꯔꯤꯖꯨꯠ ꯀꯤꯕꯅ ꯂꯣꯟꯆꯠ ꯈꯪꯕꯤ ꯉꯥꯡꯕꯤ ꯌꯨꯕ꯭ꯔꯥꯖ ꯑꯣꯡꯕꯤꯅ ꯄꯀꯥ ꯁꯅꯥꯒꯤ ꯇꯥꯂꯣꯏꯗ ꯄꯥꯎ ꯊꯥꯏ ꯏꯅꯥꯎ ꯏꯕꯨꯡꯉꯣ ꯈꯣꯏꯒꯤ ꯐꯤꯁꯨ ꯑꯁꯤꯗ ꯁꯨꯃꯤꯟꯅꯁꯤ ꯁꯪꯃꯤꯟꯅꯁꯤ ꯏꯕꯨꯡꯉꯣ ꯀꯣꯏꯔꯦꯡꯒꯤ ꯐꯤꯁꯨ ꯑꯁꯤꯗ ꯁꯪꯗꯧꯔꯤ ꯌꯥꯊꯥꯡ ꯑꯣꯏꯊꯥꯡ ꯊꯧꯒꯜ ꯇꯧꯒꯗꯕꯅꯤꯅ ꯃꯆꯨ ꯑꯃꯠꯇꯗ ꯂꯨꯞꯄꯅ ꯐꯒꯅꯤ ꯑꯋꯥꯎꯕ ꯌꯥꯎ ꯂꯩꯁꯤꯟꯕ ꯌꯥꯎ ꯍꯌꯦꯡ ꯌꯦꯡꯕ ꯅꯨꯡꯉꯥꯏꯔꯣꯏ ꯇꯟꯅ ꯄꯥꯎ ꯂꯥꯛꯏ ꯏꯆꯦꯕꯦꯝꯃꯅ ꯍꯪꯕꯤꯔꯛꯄ ꯌꯥꯝꯅ ꯅꯨꯡꯉꯥꯏꯖꯔꯦ ꯑꯩꯗꯤ ꯍꯥꯟꯅ ꯈꯪꯖꯗꯗꯨꯅ ꯁꯪꯖꯤꯜꯂꯨꯔꯦ ꯏꯆꯦꯕꯦꯝꯃꯅ ꯁꯪꯕ ꯃꯇꯝꯗ ꯉꯥꯏꯍꯥꯛ ꯂꯦꯡꯊꯣꯛꯄꯤꯔꯛꯎ ꯑꯐ ꯐꯠꯇ ꯇꯥꯛꯄꯤꯔꯣ ꯄꯨꯛꯅꯤꯡ ꯇꯥꯕꯤꯗ꯭ꯔꯒꯁꯨ ꯑꯃꯨꯛ ꯁꯪꯖꯔꯁꯨ ꯁꯪꯖꯒꯦ ꯍꯥꯏꯌꯨ ꯄꯥꯎ ꯑꯁꯦ ꯍꯧꯅ ꯈꯪꯕꯤ ꯄꯀꯥꯒꯤ ꯏꯕꯦꯝꯃꯗꯒꯤ ꯂꯥꯛꯄꯅꯤ ꯃꯁꯤꯃꯛꯇꯤ ꯉꯥꯡꯕꯤ ꯄꯥꯝꯂꯝꯗꯕꯅꯤ ꯃꯆꯤन ꯃꯅꯥꯎꯁꯤꯡꯕꯨ ꯂꯣꯏꯅ ꯈꯣꯝꯖꯤꯟꯅꯤꯡꯉꯤ ꯃꯔꯝꯗꯤ ꯅꯣꯡꯃ ꯃꯥꯒꯤ ꯂꯨꯈꯣꯏꯅ ꯀꯪꯂꯥꯗ ꯐꯝꯒꯅꯤ ꯃꯔꯥꯏꯕꯛ ꯊꯝꯕꯥꯜ ꯁꯥꯄꯤ ꯅꯨꯄꯤꯁꯤꯡꯅ ꯐꯖꯊꯣꯛꯄꯁꯦ ꯃꯁꯥꯅꯁꯨ ꯇꯥꯕꯅꯤ ꯁꯤꯔꯤꯖꯨꯠꯀꯤ ꯐꯤ ꯁꯪꯕ ꯃꯇꯝꯗꯁꯨ ꯁꯅꯥꯈ꯭ꯌꯥ ꯃꯥꯁꯤꯅ ꯃꯁꯨ ꯅꯨꯄꯤ ꯉꯥꯡꯕꯤ ꯀꯧꯗꯨꯅ ꯇꯥꯟꯅꯩ ꯇꯥꯛꯄꯤ ꯂꯩꯍꯥꯎ ꯅꯪꯇꯨ ꯌꯦꯡꯉꯨꯁꯦ ꯅꯤꯡꯊꯦꯝꯒꯤ ꯐꯤ ꯑꯁꯤ ꯌꯥꯔꯕ꯭ꯔꯥ ꯉꯥꯡꯕꯤ ꯅꯍꯥ ꯑꯣꯏꯔꯕꯁꯨ ꯏꯆꯨ ꯈꯪꯕꯤ ꯅꯨꯄꯤꯅꯤ ꯃꯁꯤ ꯃꯥꯏꯁꯅꯥꯅ ꯈꯪꯏ ꯑꯗꯨꯒꯤ ꯃꯊꯛꯇ ꯃꯥꯕꯨ ꯈꯔ ꯇꯝꯕꯤꯗꯕ ꯌꯥꯗꯦ ꯎꯍꯜꯍꯧꯗꯕ ꯌꯥꯗꯦ ꯃꯥꯗꯤ ꯂꯨꯈꯣꯏ ꯄꯣꯛꯄꯤꯅꯤ ꯄꯀꯥꯒꯤ ꯏꯕꯦꯝꯃꯅ ꯍꯜꯂꯛꯄ ꯄꯥꯎꯈꯨꯝ ꯑꯁꯦ ꯉꯥꯡꯕꯤ ꯄꯦꯟꯗꯦ ꯅꯤꯡꯉꯝꯗꯦ ꯈꯜꯂꯤ ꯃꯍꯥꯛꯄꯨ ꯍꯥꯟꯅ ꯀꯧꯔꯝꯕ ꯆꯨꯝꯕꯅꯤ ꯁꯣꯏꯗꯅ ꯇꯥꯔꯝꯒꯅꯤ ꯃꯅꯥꯎꯅꯨꯄꯤ ꯑꯉꯥꯡꯖꯥꯅ ꯃꯆꯦꯝꯕꯒꯤꯗ ꯐꯤ ꯁꯪꯕ ꯍꯧꯈ꯭ꯔꯦ ꯍꯥꯏꯕ ꯋꯥꯐꯝ ꯑꯁꯤꯒꯤ ꯅꯨꯡꯅꯥꯡꯗꯨꯅ ꯂꯩꯔꯤꯉꯩꯗ ꯁꯅꯥꯇꯣꯝꯕꯤꯅ ꯍꯪꯂꯦ ꯏꯃꯥꯁꯦ ꯃꯥꯅ ꯍꯥꯏꯔꯤꯕ ꯂꯨꯈꯣꯏꯅ ꯍꯥꯏꯔꯤꯕ ꯃꯥꯗꯤ ꯏꯙꯧ ꯁꯅꯥꯈ꯭ꯌꯥꯒ ꯁꯦꯟꯕꯥꯡ ꯃꯍꯨꯝ ꯇꯣꯡꯅꯤ ꯆꯨꯝꯕ꯭ꯔꯥ ꯈꯨꯝꯃꯛꯏ ꯆꯨꯝꯃꯤ ꯇꯣꯡꯅꯤ ꯍꯥꯏꯗꯅ ꯇꯧꯔꯤ ꯁꯅꯥꯇꯣꯝꯕꯤꯅ ꯑꯩꯁꯨ ꯇꯣꯡꯅꯤ ꯉꯥꯡꯕꯤ ꯍꯥꯏꯐꯦꯠ ꯈꯣꯏꯗꯧ ꯁꯥꯎꯒꯠꯂꯤ ꯈꯔ ꯅꯨꯡꯉꯥꯏꯇꯗꯨꯅ ꯂꯩꯔꯤꯉꯩꯁꯤꯗ ꯃꯄꯥꯜ ꯊꯣꯡꯗꯗꯤ ꯎꯠꯇꯦ ꯈꯨꯝꯃꯤ ꯁꯅꯥꯈ꯭ꯌꯥ ꯃꯥꯁꯤꯗ ꯍꯪꯒꯠꯂꯨ ꯈꯨꯗꯛꯇ ꯆꯦꯟꯈꯤ ꯁꯅꯥꯈ꯭ꯌꯥ ꯃꯥꯁꯤꯒꯤꯗ ꯍꯥꯏꯔꯛꯏ ꯁꯅꯥꯈ꯭ꯌꯥ ꯃꯥꯁꯤ ꯑꯩꯁꯨ ꯏꯙꯧ ꯁꯅꯥꯈ꯭ꯌꯥꯒ ꯁꯦꯟꯕꯥꯡ ꯃꯍꯨꯝ ꯇꯣꯡꯅꯤ ꯂꯨꯈꯣꯏꯗꯤ ꯇꯣꯡꯂꯒ ꯃꯕꯦꯜꯅ ꯏꯁꯤꯁꯤꯅ ꯅꯣꯛꯏ ꯇꯣꯡꯊꯣꯛꯁꯤꯉꯥꯏꯗꯅ ꯏꯁꯨꯁꯤꯗꯤ ꯀꯅꯥ ꯂꯩ ꯅꯤꯡꯊꯦꯝꯗ ꯍꯪꯒꯠꯂꯨꯔꯦ ꯇꯣꯡꯁꯅꯨ ꯇꯥꯛꯄꯤꯔꯛꯏ ꯑꯗꯨꯕꯨ ꯀ꯭ꯋꯥꯛ ꯍꯥꯏꯕꯁꯤ ꯅꯨꯄꯤ ꯑꯉꯥꯡꯒꯤ ꯊꯕꯛ ꯅꯠꯇꯦ ꯁꯅꯥꯇꯣꯝꯕꯤ ꯅꯨꯄꯤꯅꯤ ꯀꯔꯝꯅ ꯐꯝꯅꯥꯏ ꯐꯅꯥꯏꯕꯅ ꯌꯦꯠꯂꯤ ꯃꯃꯥ ꯁꯤꯖꯅ ꯍꯥꯏ ꯏꯁꯨꯁꯨ ꯅꯨꯄꯥꯒꯤ ꯐꯤꯖꯣꯜ ꯁꯦꯠꯍꯜꯂꯨ ꯇꯟꯅ ꯀꯣꯌꯦꯠ ꯐꯩꯖꯣꯝ ꯔꯦꯁꯝ ꯐꯨꯔꯤꯠ ꯑꯆꯣꯟꯕ ꯂꯥꯡꯉꯤ ꯇꯧꯍꯩꯗꯕ ꯊꯕꯛꯅꯤ ꯆꯠꯅꯗꯕ ꯊꯕꯛꯅꯤ ꯐꯠꯇꯦ ꯄꯉꯥꯡ ꯉꯥꯡꯅꯩ ꯃꯌꯥꯝꯅ ꯑꯗꯨꯕꯨ ꯃꯃꯥ ꯁꯤꯖꯅ ꯌꯥꯔꯤ ꯅꯤꯡꯊꯧꯅ ꯇꯧꯔꯤ
लेबाक निंथौ यावना तौबा कुमहै क्वाक जत्रा मणिपुर की अचौब कुमहैनी लवाई थवाई की मीदी कारई अहिंग लेक्तुना येंगलै अयुक्ता सनापति बोरीख्रे ngarangna sanapati gi yumda sa khangkrabani konungda haiganarei pana maregi phamnai basing dolai phaina tong hidak pu khutta pai kwaklai charong thetuna khamen chatpa setpa phamnai ba tansiba khuji siba angamba sing pareng pareng kangla tamna lai kwaklai gi kwaklai ngakta sarong sarong sana konung kwaklai masu sangki kumsidi mapal kangjai bungda kwak tan gani क्वाक कापलुबा लानमीना पाउ पुरकनी क्वाक की मपाउ कुम की मपाउ सनामांगदा सांगना तारिबा पना हजारीना सनासरन पाउदमनी सिरजुत याइफरेल याइफबगी कुमसी सही कुमजागी अफब नुंगाइबा कपयांग तयांगबा लेबाक मरा तप्पा निंथौ पुंसिबबु क्वाक की पौताक फंगजरे सना पुकनिंग तपना लौसनबिसी पाउ पुरकपा नुपादा परी फीना कुपीगनी थम्बोन नामा पीबीगनी थांग तागी कुमहै युबी लाकपी कुमहै मित्येंग ताबीगनी सिरिजुतना सामु खाबुक लाकपगी मथक्ता ताइदा तोंगदुना लेंगथोरकले नोंगसुप सनाथोंगदा नाकल अनीदा चटलिबा चप मानबा सामु लाबा अनीगी मथक्ता कोइरेंग अमसुंग पकाना यथांग ओइथांग थोगले संबांग मोहम मनुंगदा निंगथौगी मांगदा कोयत फयत यतुना सनातोंबी अमसुंग लुखोइसना अंगांग अनीदुना हराउना वारी साइ सनातोंबीना नोई सामोगी तुंगदा चटलिबा पेना खोंगबदुगी सैदो माना यामना नोकनिंगी पेना खोंगबसे मादी यामना नोकनिंगी अदुबु जसुमती हराउदे मचाना ngasi सनाथौगल तौदुना संबांग मोहम तोंगबसे मा करिमता हराउदे महाकना खंगी मसीना मरम ओइदुना मीना वा क्या ngangnagani मसीबु येंगनिंगदबा कया अमसु यावबनी करी नतबदा वारो नुंजु थोकपसे जसुमतीना खक पामजदे अमुक्सु सनाख्या मासीबु सौनिंगी अंगांगना हाइबदा तौबीबा असिदा वा यामना काइख्रे हंगतना हाइजबबुदी कदाइदगी ngamgani नुमिदांग फमुंगदा हिमिनबा मतमदा मचादा हाइ सनातोंबी नंग सिबु इमाबु करम तौसिगे कदाइदगी तौरुरिबा निगाइनो नंग नुपीनी हाइबसि काउर मालेने लुखोइगा नंग मानबा याब्रा मीदी पिबानी निंगथौ ओइदौरिनी सनातोंबीना माना पिबा ओइबदुनानी अइने हे फुबिरिदो मानदी तोंगलगा अइदी करी यारो ममाना नहक थक्की इमादी वादौरिदा नुपीगा नुपागबु मानबा याब्रो निंगोल मंखोंग तोंग हाइनरिबनी विष्णु विष्णु पंथोक वाबु पल्लुइदा मचाबु हरिनाम सोलगा मकोक्ता नानबी कांखल सुथेक मरीदा तिंजंग गाइजंगदनबा मंत्र सोली जसुमती तुमिन्ना कपली मथोंग हुक्तबी निंगोल पोकपी जसुमती तुमिन्ना कपली अदुगा सनातोंबीदी ngसाइगी सेकमाइदगी कारकपा खुलाकपगी मकोय सांगबा खोइरु नानदुना सप्तिंग हलगा कोई असौबा पानबा अदु निंगसिंगदुना नोकली थिक थिक नोकली जसुमतीना तुमिन्ना सोंजै श्री गोविंद इबुंगो इसा नुपा अमतदी पिनबियो सनागी तान कच्चगी अदुबु अमुक्सु निंगोल खोमदोन सनाना